ꯍꯦꯜꯂꯣ ꯃꯌꯥꯝ, ꯑꯩꯒꯤ ꯕ꯭ꯂꯣꯒꯁꯦ ꯈꯤꯇꯪ ꯂꯦꯠ ꯑꯣꯏꯅ ꯑꯞꯂꯣꯗ ꯇꯧꯖꯔꯦꯀꯣ ꯃꯌꯥꯝ꯫ ꯑꯩꯁꯦ ꯍꯟꯗꯛ ꯈꯤꯇꯪ ꯊꯕꯛ ꯆꯤꯜꯂꯦꯕꯀꯣ꯫ ꯑꯗꯣ ꯑꯩꯒꯤ ꯕ꯭ꯂꯣꯒꯁꯦ ꯂꯍꯟꯇꯤꯌꯥꯒꯤ ꯇꯤꯆꯔ ꯗꯦꯒꯤ ꯅꯨꯃꯤꯠꯀꯤ ꯕ꯭ꯂꯣꯒꯅꯦꯕꯀꯣ ꯃꯌꯥꯝ꯫ ꯑꯗꯣ ꯑꯗꯨꯝ ꯌꯦꯡꯃꯤꯟꯅꯔꯁꯤ ꯃꯌꯥꯝ, ꯊꯦꯡꯉꯁꯨ ꯊꯦꯡꯅ ꯈꯤꯇꯪ ꯂꯦꯠ ꯑꯣꯏꯅ꯫ ꯑꯗꯣ ꯁꯤ ꯃꯌꯥꯝ ꯗꯤꯌꯥꯒꯤ ꯁ꯭ꯀꯨꯜꯗꯒꯤ ꯄꯤꯅꯕꯒꯤꯅꯦ, ꯀꯥꯞꯅꯦꯕꯀꯣ꯫ ꯀꯥꯞꯁꯦ, ꯍꯥꯏꯗꯤ ꯐꯣꯇꯣ ꯄ꯭ꯔꯤꯟ ꯇꯧꯍꯜꯂꯤꯅꯦꯕꯀꯣ꯫ ꯃꯥꯒꯤ ꯄ꯭ꯂꯦꯗ ꯇꯥꯛꯄꯤꯔꯛꯄ ꯑꯣꯖꯥ ꯅꯨꯄꯤꯅꯦꯕ ꯁꯦ, ꯃꯤꯁꯅꯦꯕ꯫ ꯑꯗꯣ ꯗꯤꯌꯥꯒꯁꯨ ꯌꯥꯝ ꯆꯥꯟꯅꯖꯩꯌꯦꯕ ꯁꯦ꯫ ꯑꯗꯣ ꯃꯥꯒꯤ ꯀꯥꯞꯁꯦ ꯐꯣꯇꯣ ꯍꯥꯞꯄꯒ ꯀꯁꯇꯃꯥꯏꯁ ꯇꯧꯍꯜꯂꯛꯏꯅꯦꯕꯀꯣ ꯃꯌꯥꯝ꯫ ꯑꯗꯨꯒ ꯁꯤꯁꯤꯅ ꯃꯥꯒꯤ ꯍꯧꯖꯤꯛ ꯍꯧꯖꯤꯛꯀꯤ ꯀ꯭ꯂꯥꯁ ꯇꯤꯆꯔ ꯑꯣꯏꯔꯤꯁꯦ ꯑꯁꯤꯒꯤ ꯃꯤꯁꯁꯤꯒꯤꯅꯦꯕ꯫ ꯑꯗꯣ ꯃꯥꯒ ꯄꯨꯟꯕ ꯐꯣꯇꯣꯁꯦ ꯂꯩꯍꯧꯗꯔꯦꯕꯀꯣ ꯃꯌꯥꯝ꯫ ꯑꯗꯨꯅ ꯃꯤꯁꯁꯦ ꯃꯊꯣꯝꯇ ꯑꯣꯏꯔꯦ꯫ ꯑꯗꯨꯒ ꯑꯍꯨꯝꯈꯛꯅꯦꯕꯀꯣ ꯃꯌꯥꯝ ꯑꯩꯈꯣꯏꯅ ꯇꯧꯍꯜꯂꯛꯏꯁꯦ, ꯍꯥꯏꯗꯤ ꯄ꯭ꯔꯤꯟꯁꯤꯄꯜꯒꯤ ꯑꯃꯈꯛꯀꯅꯦ꯫ ꯑꯗꯣ ꯄ꯭ꯔꯤꯟꯁꯤꯄꯜꯒꯤ ꯐꯣꯇꯣꯁꯤꯁꯨꯅꯦ ꯑꯩꯅꯅꯦ ꯃꯦꯃꯣꯔꯤꯁꯦ ꯂꯩꯇ꯭ꯔꯦ ꯍꯥꯏꯅꯅꯦꯀꯣ ꯐꯣꯇꯣꯒꯁꯦ ꯗꯤꯂꯤꯠ ꯇꯧꯔꯒ ꯐꯦꯁꯕꯨꯛꯇꯒꯤ ꯌꯥꯝ ꯋꯥꯅ ꯊꯤꯔꯒ ꯍꯥꯞꯈ꯭ꯔꯤꯅꯤ ꯁꯤꯁꯨ꯫ ꯑꯗꯣ ꯐꯪꯗꯤ ꯐꯪꯉꯦ ꯑꯗꯨꯝ ꯂꯥꯏꯕꯛ ꯐꯅ ꯐꯦꯁꯕꯨꯛꯇ ꯑꯩꯅ ꯊꯤꯔꯨꯕꯗꯅꯦ ꯃꯣꯏ ꯁ꯭ꯀꯨꯜꯒꯤ ꯀꯩꯅꯣꯗꯣ, ꯄꯦꯖꯇꯣ ꯑꯗꯨꯒ ꯊꯥꯡꯒꯠꯄꯗ ꯌꯥꯎꯔꯝꯃꯦꯕꯀꯣ꯫ ꯁꯤꯅ ꯔꯤꯕꯟꯅꯤ ꯃꯌꯥꯝ꯫ ꯔꯤꯕꯟꯁꯦ ꯐꯥꯕ ꯍꯩꯗꯣꯏꯔꯥ ꯍꯩꯔꯣꯏꯗꯣꯏꯔꯥ ꯈꯪꯗꯦ꯫ ꯁꯦ ꯑꯩ ꯐꯥꯔꯁ ꯇꯥꯏꯝ ꯇ꯭ꯔꯥꯏ ꯇꯧꯗꯣꯔꯤꯅꯤ꯫ ꯑꯃꯨꯛꯐꯥꯎ, ꯍꯥꯏꯗꯤ ꯇ꯭ꯔꯥꯏ ꯇꯧ, ꯍꯥꯏꯗꯤ ꯌꯨꯝꯗ ꯑꯃꯨꯛꯐꯥꯎ ꯑꯩ ꯁꯨꯃꯥꯏꯅ ꯔꯤꯕꯟꯒ ꯇꯧꯅ ꯄꯦꯀꯤꯡ ꯇꯧꯗ꯭ꯔꯤꯑꯕꯀꯣ ꯃꯌꯥꯝ꯫ ꯀꯩꯅꯣ ꯍꯥꯏꯗꯤ ꯑꯗꯨꯝ ꯗꯨꯀꯥꯟꯗꯒꯤ ꯑꯗꯨꯝ ꯇꯧꯍꯜꯂꯦ ꯑꯌꯥꯝꯕ, ꯌꯨꯝꯗ ꯅꯣꯡꯐꯥꯎ ꯇꯧꯔꯨꯗꯦꯕ꯫ ꯑꯗꯣ ꯉꯁꯤꯁꯦ ꯇ꯭ꯔꯥꯏ ꯇꯧꯒꯦ ꯈꯜꯂꯤꯅꯤ ꯑꯝꯇ꯫ ꯑꯗꯣ ꯗꯤꯌꯥꯁꯦ ꯍꯟꯗꯛꯇꯤ ꯁ꯭ꯀꯨꯜ ꯍꯣꯡꯉꯅꯦꯕꯀꯣ ꯅꯦꯛꯁ ꯏꯌꯥꯔꯗꯒꯤꯗꯤ꯫ ꯑꯗꯨꯅ ꯑꯗꯨꯝ ꯍꯟꯗꯛꯅ ꯂꯥꯁ ꯏꯌꯥꯔꯅꯤ, ꯈꯤꯇꯪ ꯃꯦꯃꯣꯔꯤ ꯑꯣꯏꯅꯕ ꯍꯥꯏꯅ ꯑꯩꯅ ꯀꯥꯞꯁꯦ ꯑꯗꯨꯝ ꯄ꯭ꯔꯤꯟ ꯇꯧꯔꯒ ꯀꯁꯇꯃꯥꯏꯁ ꯇꯧꯍꯜꯂꯒ ꯑꯣꯏꯅ ꯁꯦꯝꯍꯜꯂꯦꯕꯀꯣ꯫ ꯑꯗꯨꯒ ꯃꯌꯥꯝ ꯑꯩꯒ ꯗꯤꯌꯥ ꯃꯄꯥꯒꯁꯤꯅ ꯑꯗꯨꯝ ꯅꯨꯡꯗꯥꯡꯗ ꯄꯦꯀꯤꯡꯁꯦ ꯇꯧꯁꯜꯂꯝꯃꯦꯕ꯫ ꯀꯩꯅꯣ ꯍꯥꯏꯗꯤ ꯅꯣꯡꯉꯥꯜꯂꯒ ꯑꯃꯨꯛ ꯗꯤꯌꯥꯁꯨ ꯑꯃꯨꯛ ꯁ꯭ꯀꯨꯜ ꯆꯠꯄꯒꯤ, ꯗꯤꯌꯥ ꯁ꯭ꯀꯨꯜ ꯆꯠꯄꯩ ꯑꯌꯨꯛꯁꯦ ꯌꯥꯝꯅ ꯄ꯭ꯔꯣꯕ꯭ꯂꯦꯝ ꯑꯣꯏꯌꯦꯕ꯫ ꯇꯨꯝ ꯍꯧꯒꯠꯂꯨ ꯍꯥꯏꯕ ꯌꯥꯔꯣꯏ, ꯍꯥꯏꯗꯤ ꯌꯥꯝꯅ ꯊꯕꯛ ꯑꯃ ꯑꯣꯏꯌꯦꯕꯀꯣ꯫ ꯑꯗꯨꯅ ꯅꯨꯡꯗꯥꯡꯗ ꯑꯣꯏꯅ ꯑꯗꯨꯝ ꯇꯧꯁꯜꯂꯝꯃꯦ ꯄꯦꯀꯤꯡꯁꯦ꯫ ꯑꯗꯣ ꯑꯩ ꯔꯤꯕꯟꯁꯦ ꯁꯦꯝꯕ ꯍꯩꯇꯗꯅ ꯌꯨꯇ꯭ꯌꯨꯕꯀ ꯊꯥꯔꯒ ꯌꯦꯡꯉꯤꯅꯤ, ꯀꯃꯥꯏꯅ ꯃꯣꯏ ꯔꯤꯕꯟꯁꯦ ꯁꯦꯝꯒꯦ ꯍꯥꯏꯅꯅꯦ꯫ ꯑꯗꯣ ꯑꯗꯨꯝ ꯑꯣꯏꯗꯤ ꯑꯣꯏꯔꯦ꯫ ꯌꯥꯝ ꯐꯖꯅ ꯄꯥꯔꯐꯦꯛ ꯑꯣꯏꯅ ꯑꯣꯏꯕꯗꯤ ꯑꯣꯏꯗ꯭ꯔꯦꯗ ꯀꯩꯁꯨ ꯄꯦꯀꯤꯡꯁꯦ꯫ ꯀꯩꯅꯣ ꯍꯥꯏꯗꯤ ꯍꯩꯇꯦꯕ, ꯅꯨꯃꯤꯠꯀꯤ ꯇꯧꯔꯛꯅ ꯐꯖꯅ ꯗꯨꯀꯥꯟ ꯐꯝꯃꯤ ꯃꯤꯁꯤꯡꯗꯨꯒꯗꯤ ꯃꯥꯟꯅꯧ ꯌꯥꯗ꯭ꯔꯦꯕꯀꯣ꯫ ꯑꯗꯨꯝ ꯃꯇꯧ ꯃꯥꯟꯅꯕ ꯇꯧꯁꯟꯈꯔꯦ ꯗꯤꯌꯥꯒꯤ ꯄꯄꯥꯒ ꯑꯩꯒꯅ꯫ ꯁꯨꯃꯥꯏꯅ ꯂꯣꯏ ꯇꯧꯁꯜ ꯂꯣꯏꯔꯒ ꯊꯝꯃꯝꯃꯦ ꯃꯌꯥꯝ, ꯍꯥꯏꯗꯤ ꯍꯌꯦꯡ ꯅꯣꯡꯉꯥꯜꯂꯒ ꯑꯗꯨꯝ ꯕꯦꯒꯇ ꯍꯥꯞꯆꯤꯜꯂ ꯄꯨ ꯌꯥꯕꯒꯤ ꯐꯤꯕꯝꯗꯅꯦ꯫ ꯑꯗꯣ ꯃꯌꯥꯝ, ꯑꯩꯁꯦ ꯃꯃꯤꯡ ꯏꯔꯤꯅꯦꯕꯀꯣ, ꯄꯦꯀꯤꯡꯁꯦ ꯇꯧꯈ꯭ꯔꯕꯅꯤꯅꯅꯦ ꯀꯔꯝꯕꯅ ꯀꯅꯥꯒꯤꯅꯣ ꯍꯥꯏꯁꯦ ꯈꯪꯕ ꯉꯝꯗ꯭ꯔꯦꯕꯀꯣ꯫ ꯑꯩꯅ ꯍꯌꯦꯡ ꯄꯤꯔꯝꯗꯥꯏꯗ ꯑꯗꯨꯝ ꯂꯧꯊꯣꯛꯑ ꯂꯧꯊꯣꯛꯑꯒ ꯄꯤꯔꯒꯦ ꯍꯥꯏꯅꯅꯦ, ꯍꯥꯏꯗꯤ ꯃꯃꯤꯡ ꯑꯍꯧ ꯑꯍꯧꯕꯗꯣ ꯏꯁꯜꯂꯒ ꯊꯝꯃꯤꯅꯦꯕꯀꯣ, ꯈꯪꯅꯕ ꯍꯥꯏꯅꯅꯦ꯫ ꯑꯗꯨꯒ ꯃꯌꯥꯝꯁꯤꯅ ꯅꯦꯛꯁ ꯗꯦ ꯑꯌꯨꯛꯇꯨꯅꯤ꯫ ꯑꯗꯣ ꯑꯌꯨꯛꯁꯦ ꯑꯩꯈꯣꯏ ꯄꯄꯥꯁꯦ ꯃꯌꯥꯝ ꯑꯗꯨꯝ ꯇꯧꯅ ꯕꯁꯔ ꯌꯧꯁꯜꯂꯛꯑꯦ, ꯃꯇꯝꯁꯦ ꯆꯠꯈꯤꯕ ꯈꯪꯍꯧꯗꯦ꯫ ꯑꯗꯣ ꯄꯄꯥꯁꯦ ꯄꯨꯔꯤꯒ ꯆꯥꯒꯁꯦ ꯌꯥꯝ ꯄꯥꯝꯖꯩꯌꯦꯕꯀꯣ ꯍꯥꯟꯅꯅꯦ꯫ ꯑꯗꯣ ꯑꯩꯅ ꯑꯗꯨꯝ ꯅꯥꯁꯟꯕꯒ ꯀꯩꯗꯧꯕꯒ, ꯍꯥꯏꯗꯤ ꯑꯥꯗ ꯑꯃꯨꯛ ꯂꯩ, ꯍꯥꯏꯗꯤ ꯆꯥꯁꯦ ꯀꯠꯄ ꯉꯝꯗ꯭ꯔꯦꯕꯀꯣ꯫ ꯑꯩ ꯄꯨꯔꯤꯁꯦ ꯑꯝꯇꯪ ꯀꯠꯀꯦ ꯀꯠꯀꯦ ꯈꯜꯂꯒꯅꯦ, ꯍꯥꯏꯗꯤ ꯉꯝꯗꯅ ꯂꯩꯔꯦ꯫ ꯈꯔꯅꯤꯁꯨ ꯇꯟ ꯇꯛꯄ ꯈꯣꯠꯄꯁꯨ ꯉꯝꯃꯨꯗ꯭ꯔꯦꯅꯀꯣ ꯃꯌꯥꯝ ꯈꯨꯠꯁꯦ꯫ ꯑꯗꯨꯅ ꯉꯁꯤ ꯀꯨꯏꯁꯜꯂꯛꯇꯔꯦ, ꯕꯁꯣꯔꯁꯦ ꯑꯝꯇꯪꯗꯤ ꯀꯠꯍꯧꯔꯒꯦ ꯍꯥꯏꯅ ꯄꯄꯥꯒꯤ ꯉꯁꯤ ꯄꯨꯔꯤ ꯑꯣꯏꯅ ꯍꯧꯔꯒ ꯀꯠꯄꯤꯔꯤꯅꯤ꯫ ꯑꯗꯨꯒ ꯃꯌꯥꯝꯁꯦ ꯗꯤꯌꯥꯁꯦ ꯁ꯭ꯀꯨꯜ ꯆꯠꯄꯒꯤ ꯊꯣꯛꯂꯛꯑꯦ꯫ ꯑꯁꯤ ꯄꯨꯝꯅꯃꯛ ꯊꯕꯛ ꯃꯌꯥꯝꯁꯦ ꯂꯣꯏꯁꯤꯜꯂꯒ ꯗꯤꯌꯥ ꯃꯄꯥꯒ ꯑꯩꯒ ꯑꯣꯏꯅ ꯊꯤꯟꯕ ꯆꯠꯂꯤꯑꯕꯀꯣ ꯁ꯭ꯀꯨꯜꯁꯦ꯫ ꯑꯉꯥꯡ ꯀꯥꯏꯁꯤꯅ ꯃꯌꯥꯝ ꯑꯉꯛꯇꯤ ꯑꯉꯛꯄꯅꯤ, ꯃꯃꯥꯒ ꯃꯄꯥꯒ ꯄꯨꯟꯅ ꯀꯩ ꯁ꯭ꯀꯨꯜ ꯊꯤꯟꯕꯁꯦ ꯃꯣꯏꯅ ꯍꯔꯥꯎꯖꯕꯁꯤꯗꯤ ꯃꯌꯥꯝ ꯀꯩ ꯍꯥꯏꯔꯨꯔꯅꯤ꯫ ꯍꯣꯔꯦꯟ ꯊꯣꯛꯂꯛꯄꯗꯁꯨ ꯃꯃꯥꯒ ꯄꯄꯥꯒ ꯄꯨꯟꯅ ꯂꯩꯔꯝꯃꯨ ꯍꯥꯏꯁꯤꯅꯦꯕꯣ ꯂꯧꯕ꯫ ꯃꯣꯏꯁꯦ ꯌꯥꯝ ꯍꯔꯥꯎꯖꯩ ꯄꯨꯟꯅ ꯊꯤꯟꯃꯤꯟꯅꯕꯁꯦ꯫ ꯑꯗꯣ ꯃꯌꯥꯝ ꯁ꯭ꯀꯨꯜꯁꯦ ꯈꯤꯇꯪꯁꯨ ꯉꯜꯂꯦ ꯗꯤꯌꯥꯁꯦ ꯇꯧꯕꯗ, ꯍꯥꯏꯗꯤ ꯁ꯭ꯇꯨꯗꯦꯟ ꯂꯥꯛꯅꯔꯝꯗ꯭ꯔꯤꯑꯕꯀꯣ ꯌꯥꯝꯅ꯫ ꯑꯗꯨꯅ ꯑꯩꯁꯨ ꯑꯣꯖꯥꯁꯤꯡꯗꯣ ꯂꯥꯛꯐꯥꯎ ꯉꯥꯏꯅ ꯂꯩꯔꯦ, ꯑꯣꯖꯥꯁꯨ ꯁꯨꯅ ꯂꯥꯛꯑꯝꯗ꯭ꯔꯤꯑꯕꯀꯣ꯫ ꯑꯗꯨꯅ ꯉꯥꯏꯍꯥꯛ ꯉꯥꯏꯔꯒ ꯂꯩꯔꯦꯕꯀꯣ꯫ ꯑꯗ ꯄꯤꯔꯣ, ꯄꯤꯔꯣ, ꯑꯗꯨ ꯕꯦꯕꯤ ꯃꯤꯁꯇ ꯍꯥꯟ ꯄꯤꯔꯣ꯫ ꯑꯗꯨ ꯁꯤꯒ, ꯁꯤꯒ, ꯁꯤꯒ꯫ ꯄꯄꯥꯅ ꯀꯔꯤ ꯍꯥꯏꯌꯨ ꯍꯥꯏ? ꯄꯄꯥꯅ ꯀꯔꯤ ꯍꯥꯏꯌꯨ ꯍꯥꯏ? ꯔꯨꯃꯥꯟꯗꯣ ꯆꯤꯛꯀꯅꯨ꯫ ꯁꯦ, ꯁꯤꯅꯅꯦ, ꯅꯦꯍꯥ ꯃꯤꯁꯇ ꯄꯤꯔꯣ ꯁꯦ꯫ ꯅꯦ, वो भूल जाएगी बोल के। ꯁꯦ, ꯁꯦ, ꯐꯣꯇꯣꯗ ꯅꯦꯍꯥ ꯃꯤꯁꯀ ꯍꯣꯔꯦꯟ ꯍꯥꯡꯉ ꯆꯠꯃꯤꯟꯅꯔꯣ꯫ Thank you. Thank you. Photo ꯀꯥꯞꯄꯒꯦ꯫ ꯖꯣꯏ ꯇꯧꯊꯣꯛꯑꯣ, ꯖꯣꯏ ꯇꯧꯊꯣꯛꯑꯣ, ꯖꯣꯏ ꯇꯧꯔꯣ꯫ ꯃꯦꯗꯥꯝꯗ ꯖꯣꯏ ꯇꯧꯔꯣ, ꯑꯝꯇ ꯖꯣꯏ ꯇꯧꯔꯣ, ꯖꯣꯏ ꯇꯧꯔꯣ꯫ ꯑꯁꯤꯅ ꯃꯌꯥꯝ ꯃꯥꯒꯤ ꯑꯇꯣꯞꯄ ꯑꯣꯖꯥꯁꯤꯡꯗꯣ, ꯍꯥꯏꯗꯤ ꯃꯥꯒꯤ ꯀ꯭ꯂꯥꯁ ꯇꯤꯆꯔ ꯅꯠꯇꯕ ꯑꯇꯣꯞꯄ ꯑꯣꯖꯥꯁꯤꯡꯗꯁꯨ ꯄꯤꯅꯕꯒꯤ ꯄꯦꯟꯁꯨ ꯑꯃꯃꯝ ꯂꯧꯕꯤꯔꯦ꯫ ꯑꯗꯨꯒ ꯃꯌꯥꯝ ꯗꯤꯌꯥꯒꯤ ꯄꯄꯥꯒ ꯑꯩꯒꯁꯦ ꯗꯤꯌꯥ ꯁ꯭ꯀꯨꯜꯗ ꯊꯅꯝꯃꯒ ꯑꯩꯈꯣꯏꯕꯥꯅꯤꯁꯦ ꯕꯖꯥꯔ ꯇꯧꯕ ꯑꯃꯨꯛ ꯆꯠꯅꯤꯡꯉꯦꯕꯀꯣ꯫ ꯕꯁꯔꯒꯤ ꯌꯧꯁꯜꯂꯕꯅꯤꯅ ꯄꯣꯠ ꯆꯩ ꯃꯌꯥꯝ ꯋꯥꯠꯂꯤꯕꯅꯤꯅꯅꯦ꯫ ꯑꯗꯣ ꯑꯩꯈꯣꯏꯕꯥꯅꯤꯁꯦ ꯑꯍꯥꯟꯕꯗ ꯗꯥꯏꯔꯦꯛ ꯕꯤꯁꯥꯜꯗ ꯍꯥꯟꯅ ꯆꯪꯉꯦ, ꯑꯗꯨꯒ ꯄꯄꯥꯒꯤ ꯏꯌꯔ ꯕꯦꯒ ꯑꯃꯁꯨ ꯍꯥꯞꯅꯩꯅꯀꯣ ꯃꯌꯥꯝ, ꯑꯗꯨꯗꯨꯒꯤ ꯕꯦꯒꯁꯦ ꯍꯥꯟꯅ ꯕꯤꯁꯥꯜꯗꯒꯤ ꯂꯩꯔꯦ꯫ ꯑꯗꯨꯒ ꯕꯤꯁꯥꯜꯁꯦ ꯅꯨꯃꯤꯠꯁꯦ ꯃꯤ ꯅꯍꯥꯟꯉꯩꯗꯤ ꯌꯥꯝ ꯁꯥꯡ ꯁꯥꯡ ꯂꯥꯏꯟ ꯂꯦꯞꯄꯦꯕꯀꯣ ꯃꯌꯥꯝ꯫ ꯑꯗꯣ ꯂꯥꯏꯟ ꯂꯦꯞꯇ꯭ꯔꯤꯉꯩꯗ ꯑꯌꯨꯛꯇ ꯆꯠꯊꯣꯛꯍꯧꯁꯤ ꯍꯥꯏꯅ ꯑꯩꯈꯣꯏꯕꯥꯅꯤꯁꯦ ꯆꯠꯂꯤꯅꯦꯕꯀꯣ꯫ ꯆꯠꯂꯒꯅꯦ ꯀꯥꯎꯟꯇꯔꯁꯦ ꯑꯃꯈꯛꯇꯪ ꯍꯥꯡ ꯂꯩꯔꯝꯃꯦ꯫ ꯁꯤꯁꯨ ꯑꯗꯨꯝ ꯉꯥꯏꯅꯕꯩ ꯃꯊꯧ ꯇꯥꯔꯦ ꯑꯗꯨꯝ꯫ ꯑꯗꯨꯗꯒꯤ ꯊꯣꯛꯂꯛꯑꯒ ꯃꯌꯥꯝ ꯑꯩꯈꯣꯏꯕꯥꯅꯤꯁꯦ ꯈꯥꯗꯤꯝꯁꯇ ꯑꯃꯨꯛ ꯆꯪꯉꯦ꯫ ꯑꯗꯨ ꯂꯝꯕꯤꯁꯦ ꯁꯥꯊꯤꯅ ꯐꯠꯂꯝꯗ꯭ꯔꯦ ꯃꯌꯥꯝ, ꯄꯨꯔꯥ ꯀꯔꯤ ꯍꯥꯏꯗꯣꯏꯅꯣ ꯈꯪꯗꯦ, ꯂꯧ ꯂꯤꯡ ꯌꯥꯕꯒꯤ ꯐꯤꯕꯝꯗ ꯑꯣꯏꯔꯝꯃꯦ꯫ ꯌꯦꯡꯉꯨꯅꯦ ꯃꯌꯥꯝ, ꯃꯐꯝꯁꯦ ꯂꯝꯕꯤꯁꯦ ꯁꯥꯊꯤꯅ ꯐꯠꯃꯟꯗꯅꯅꯦ ꯁꯣꯝꯗꯒꯤ ꯁꯣꯝ ꯂꯝꯕꯤꯁꯦ ꯂꯥꯟ ꯉꯝꯗꯕꯩ ꯋꯥꯅꯤꯀꯣ ꯃꯌꯥꯝ, ꯐꯠꯃꯟꯗꯅ ꯒꯥꯔꯤ ꯆꯠꯂꯤꯗꯣ ꯆꯣꯡꯉꯛꯀꯗ꯭ꯔꯥ ꯍꯥꯏꯅ ꯀꯤꯔꯦꯕ꯫ ꯑꯗꯨꯒ ꯄꯥꯅ ꯑꯃꯨꯛ ꯂꯩꯔꯛꯑꯦ꯫ ꯄꯥꯅ ꯌꯣꯟꯐꯝꯗ ꯆꯪꯉꯒ ꯑꯩꯈꯣꯏꯕꯥꯅꯤꯁꯦ ꯅꯨꯃꯤꯠꯁꯤꯒ ꯑꯩꯈꯣꯏꯕꯥꯅꯤꯅ ꯇꯧꯔꯛꯏ ꯕꯖꯥꯔꯁꯦ ꯍꯥꯏꯐꯦꯠ ꯌꯥꯝꯃꯤꯀꯣ ꯃꯌꯥꯝ꯫ ꯍꯥꯏꯗꯤ ꯆꯠꯂꯤꯉꯥꯏꯁꯤꯒ ꯑꯗꯨꯝ ꯑꯐꯪ ꯑꯐꯪꯕꯗꯣ ꯂꯩꯁꯜꯂꯛꯑꯁꯤ ꯍꯥꯏꯅꯅꯦ꯫ ꯑꯗꯣ ꯌꯥꯝꯃꯟꯒꯤꯅ ꯑꯩꯈꯣꯏꯕꯥꯅꯤꯁꯦ ꯇꯨꯛꯇꯨꯀꯤ ꯑꯃ ꯇꯧꯔꯒ ꯄꯨꯔꯒ ꯑꯣꯏꯅ ꯂꯥꯛꯑꯦꯕꯀꯣ ꯃꯌꯥꯝ, ꯌꯨꯝ ꯇꯥꯟꯅ ꯂꯥꯛꯄꯁꯤꯅꯦ꯫ ꯍꯥꯏꯗꯤ ꯀꯩ ꯍꯥꯏꯗꯣꯏꯕ, ꯍꯥꯏꯗꯤ ꯂꯥꯏꯟꯒꯤ ꯒꯥꯔꯤꯗ ꯂꯥꯛꯄ ꯌꯥꯔꯔꯣꯏꯕꯀꯣ, ꯑꯗꯨꯅ ꯒꯥꯔꯤ ꯑꯃ ꯔꯤꯖꯥꯕ ꯇꯧꯔ ꯂꯥꯛꯑꯦ꯫ ꯁꯤꯅꯤ ꯃꯌꯥꯝ ꯑꯩꯅ ꯂꯩꯔꯛꯄ ꯄꯣꯠꯁꯦ꯫ ꯁꯤ ꯄꯄꯥꯒꯤ ꯈꯣꯡꯎꯞ ꯑꯃ ꯈꯥꯗꯤꯝꯁꯇꯩ ꯂꯩꯔꯦ, ꯑꯗꯨꯒ ꯁꯤꯅ ꯉꯁꯥꯏ ꯕꯤꯁꯥꯜꯗ ꯑꯩꯅ ꯂꯩ ꯍꯥꯏꯕ ꯏꯌꯔ ꯕꯦꯒꯇꯣ ꯑꯗꯨꯅꯦꯕ꯫ ꯁꯤꯒꯤ ꯏꯌꯔ ꯕꯦꯒꯁꯤꯃ, ꯑꯗꯩꯗꯤ ꯕ꯭ꯂꯦꯡꯀꯦꯠꯁꯤꯃꯒ ꯂꯧꯕꯤꯔꯛꯑꯦ꯫ ꯑꯗꯨꯝ ꯄꯄꯥꯗꯣ ꯏꯪꯒꯜꯂꯦꯕꯀꯣ ꯃꯌꯥꯝ, ꯑꯗꯨꯅ ꯑꯩꯅ ꯕ꯭ꯂꯦꯡꯀꯦꯠꯁꯦ ꯈꯤꯇꯪ ꯑꯊꯥꯕ ꯕ꯭ꯂꯦꯡꯀꯦꯠ ꯑꯣꯏꯅ ꯑꯗꯨꯝ ꯂꯧꯕꯤꯔꯛꯑꯦ꯫ ꯍꯥꯏꯗꯤ ꯄꯄꯥꯗꯤ ꯏꯪꯒꯟꯕꯅꯤꯅ ꯁꯣꯔꯥꯠꯇꯗꯤ ꯑꯅꯤ ꯍꯥꯞꯈꯤꯑꯕ, ꯑꯗꯨꯅ ꯍꯧꯖꯤꯛꯇꯤ ꯑꯃꯈꯛꯇꯪ ꯍꯥꯞꯄꯦ꯫ ꯑꯗꯨꯒ ꯁꯤꯅ ꯗꯤꯌꯥ ꯁ꯭ꯀꯨꯜ ꯍꯜꯂꯛꯏꯅꯤ꯫ ꯂꯧꯊꯣꯛ, ꯅꯪ ꯁꯨꯗꯣ ꯂꯧꯊꯣꯛ꯫ ꯁꯨꯗꯣ ꯂꯧꯊꯣꯛ, ꯁꯨꯗꯣ ꯎꯞꯄꯗꯤ ꯅꯪ ꯀꯃꯥꯏ ꯁꯟꯗꯦꯜ ꯎꯞꯀꯅꯤ? ꯅꯪ ꯂꯧꯊꯣꯛꯄ ꯍꯩꯇ꯭ꯔꯣ? ꯍꯩꯇꯦ꯫ ꯀꯩ ꯀꯩ ꯇꯧꯔꯒꯦ ꯅꯣꯏ ꯁ꯭ꯀꯨꯜꯗ? ꯖꯒꯣꯏ ꯁꯥꯔꯛꯏꯗꯨꯗꯤ꯫ ꯅꯪ ꯖꯒꯣꯏ ꯀꯃꯥꯏ ꯁꯥꯔꯛꯀꯦ? ꯚꯤꯗꯤꯑꯣꯗ ꯌꯦꯡꯉꯨ ꯍꯥꯏ꯫ ꯀꯩꯒꯤ? ꯑꯆꯥꯄꯣꯠꯇꯤ ꯄꯤꯖꯔꯛꯄ꯭ꯔꯣ? ꯅꯪ ꯃꯤꯁꯀ ꯉꯁꯥꯏ ꯒꯤꯐ ꯄꯤꯕ꯭ꯔꯣ? ꯑꯗꯨꯗꯩ ꯀꯣꯂꯣꯝ ꯄꯄꯥꯅ ꯃꯌꯥꯝ ꯂꯩꯕꯤꯕꯗꯣ ꯄꯤꯕ꯭ꯔꯣ? ꯄꯨꯝꯅꯃꯛꯇ? ꯑꯣ꯫ ꯀꯣꯂꯣꯝ ꯃꯉꯥ ꯈꯛ ꯂꯩ꯫ ꯑꯣꯖꯥꯁꯨ ꯃꯌꯥꯝ ꯄꯨꯟꯅ ꯂꯩꯔꯝꯃꯕꯅꯤꯅꯅꯦ꯫ ꯅꯨꯡꯉꯥꯏꯇꯔꯦ ꯑꯩꯁꯨ꯫ ꯑꯗꯨꯅ ꯃꯣꯏ ꯁ꯭ꯀꯨꯜꯗꯨꯒꯤ ꯑꯣꯖꯥ ꯄꯨꯝꯅꯃꯛꯀꯤ ꯀꯣꯂꯣꯝ ꯂꯩꯕꯤꯅꯦ꯫ ꯌꯦꯡꯉꯨꯁꯦ, ꯌꯦꯡꯉꯁꯦ꯫ ꯌꯦꯡꯉꯁꯦ, ꯌꯦꯡꯉꯁꯦ꯫ ꯌꯦꯡꯉꯁꯦ, ꯌꯦꯡꯉꯁꯦ꯫ ꯏꯕꯦꯝꯃ, ꯃꯃꯤꯠ ꯎꯏꯁꯜꯂꯨꯅꯦ, ꯃꯃꯤꯠ ꯎꯏꯁꯜꯂꯨꯅꯦ, ꯃꯃꯤꯠ ꯎꯏꯁꯜꯂꯨꯅꯦ꯫ ꯃꯃꯤꯠ ꯎꯏꯁꯜꯂꯨꯅꯦ꯫ ꯃꯃꯤꯠ ꯈꯨꯝꯖꯜꯂꯨ, ꯃꯃꯤꯠ ꯈꯨꯝꯖꯜꯂꯨ꯫ ꯃꯃꯤꯠ ꯈꯨꯝꯖꯜꯂꯨ꯫ ꯋꯥ꯫ ꯈꯨꯝꯖꯜꯂꯨ꯫ ꯇꯞꯅ ꯍꯥꯡꯗꯣꯔꯛꯎꯀꯣ꯫ One, two, three. ꯀꯩꯗꯧꯔꯦ? ꯄꯥꯝꯗ꯭ꯔꯕꯣ? ꯍꯥ? ꯀꯩꯒꯤ? ꯍꯩ, ꯅꯪ ꯑꯉꯥꯡꯂꯥ ꯂꯥꯏꯠ ꯊꯥꯟꯕ ꯇꯣꯡꯗꯣꯏꯗꯣ? ꯑꯉꯥꯡꯒꯤꯅꯤ ꯂꯥꯏꯠ ꯊꯥꯟꯕꯗꯨꯗꯤ꯫ ꯎꯞꯁꯤꯁꯦ꯫ ꯎꯞꯄ ꯌꯦꯡꯁꯤ, ꯎꯞꯄ ꯌꯦꯡꯁꯤ꯫ ꯑꯩꯌꯥ, ꯆꯞ ꯆꯥꯏꯅꯦ꯫ ꯆꯦꯜꯂꯨ ꯌꯦꯡꯒꯦ, ꯆꯦꯜꯂꯨ ꯌꯦꯡꯒꯦ꯫ ꯍꯥ? ꯀꯂꯔꯅꯤ꯫ ꯃꯥꯏ ꯁ꯭ꯀꯨꯜ ꯗ꯭ꯔꯦꯁꯇꯣ ꯂꯣꯏꯔꯦ ꯍꯥꯏꯅ ꯍꯥꯏꯔꯛꯏꯅꯦ꯫ 1100ꯔ ꯀꯌꯥꯅꯣ ꯊꯣꯛꯏ꯫ ꯇꯨꯕꯩ ꯃꯃꯟꯗꯣ꯫ ꯋꯥꯏꯠ ꯀꯂꯔꯗꯤ ꯂꯩꯇꯦꯗ꯫ ꯑꯩ ꯄꯤꯡꯛ ꯀꯂꯔ ꯍꯥꯏꯅꯤ, ꯋꯥꯏꯠ ꯍꯥꯏ ꯅꯠꯇꯦ꯫ ꯄꯥꯝꯃꯕꯣ? ꯄꯥꯝꯃꯕꯣ ꯅꯪ ꯆꯄꯜꯁꯦ? ꯄꯥꯝꯃꯦ꯫ ꯍꯥ? Thank you ꯍꯥꯏꯌꯨ꯫ ꯑꯗꯨꯃꯥꯏꯅ ꯑꯣꯟꯁꯤꯜꯂꯒ ꯍꯥꯏꯔꯣ꯫ Thank you ꯃꯃꯥ ꯍꯥꯏꯅ꯫ ꯂꯥꯎꯅ ꯍꯥꯏꯌꯨ꯫ ꯏꯁ, ꯏꯁ꯫ ꯌꯥꯔꯦ, ꯄꯥꯀꯤꯔꯦ꯫ ꯅꯨꯡꯁꯤ ꯇꯧ꯫ ꯁ꯭ꯀꯨꯜ ꯑꯃ ꯏꯆꯥꯎ ꯆꯥꯎꯍꯧꯔꯤꯉꯣ꯫ ꯃꯌꯥꯝ ꯑꯗꯨꯝ ꯇꯧꯅ ꯁꯟꯗꯥ ꯇꯥꯁꯜꯂꯛꯑꯦ꯫ ꯁꯟꯗꯥ ꯇꯥꯔꯒ ꯑꯩꯁꯦ ꯁꯟꯗꯥꯒꯤ ꯃꯤ ꯃꯌꯥꯝ ꯑꯃ ꯀ꯭ꯋꯥ ꯈꯣꯠꯄ, ꯍꯥꯏꯗꯤ ꯂꯩꯀꯥꯏꯒꯤ ꯅꯤꯅꯦ ꯃꯌꯥꯝ ꯂꯥꯛꯏꯌꯦꯕꯀꯣ꯫ ꯃꯣꯏꯒꯤ ꯆꯥ ꯑꯃꯨꯛ ꯂꯣꯟꯕꯤꯔꯦ꯫ ꯃꯣꯏ ꯆꯉꯥꯡ ꯑꯣꯏꯅ ꯊꯛꯀꯦ, ꯆꯥꯉꯧ ꯊꯛꯅꯤꯡꯗꯔꯦ ꯍꯥꯏꯅꯅꯦ ꯆꯥ ꯂꯣꯟꯕꯤꯔꯦ꯫ ꯃꯣꯏꯒꯤ ꯑꯃꯨꯛ, ꯍꯥꯏꯗꯤ ꯃꯤ ꯂꯩꯇꯕꯅꯤꯅ ꯄꯨꯝꯅꯃꯛ ꯑꯩꯒꯤ ꯑꯣꯏꯅ ꯇꯧꯔꯦꯕꯀꯣ, ꯂꯣꯟꯕꯁꯨ ꯄꯨꯊꯣꯛꯄꯁꯨ ꯏꯊꯣꯝꯇ꯫ ꯑꯗꯨꯒ ꯃꯤ ꯃꯌꯥꯝꯁꯨ ꯂꯥꯛꯄꯒꯤ ꯊꯕꯛ ꯆꯤꯜꯂꯤꯉꯩ ꯀꯥꯟꯁꯤꯗꯅꯦ, ꯗꯤꯌꯥꯁꯤꯅ ꯁꯥꯏꯀꯜ ꯑꯃꯒꯅꯦ, ꯃꯥꯏ ꯁꯥꯏꯀꯜꯁꯦ ꯄꯨꯁꯟꯈꯣ ꯍꯥꯏꯁꯨ ꯌꯥꯗꯕ꯫ ꯑꯗꯨꯝ ꯃꯤ ꯃꯔꯛꯁꯤꯗ ꯃꯥꯏ ꯁꯥꯏꯀꯜꯁꯦ ꯑꯗꯨꯝ ꯂꯩꯔꯕꯅꯤ꯫ ꯑꯗꯣ ꯁꯣꯝꯗ ꯍꯥꯏꯗꯤ ꯏꯂꯦꯛꯇ꯭ꯔꯤꯁꯤꯌꯥꯟ ꯑꯃꯈꯛ ꯀꯧꯏꯕꯀꯣ, ꯑꯩ ꯊꯕꯛ ꯑꯃꯒꯤꯅꯦ꯫ ꯑꯁꯤꯅ ꯃꯥꯅ ꯁꯥꯏꯀꯜꯁꯦ ꯄꯨꯈ꯭ꯔꯒꯦ ꯍꯥꯏꯔꯨꯕꯒꯤꯅꯦ ꯁꯤꯒ ꯈꯟꯅꯔꯤꯅꯤ ꯃꯥꯏꯁꯦ꯫ ꯑꯃꯁꯤꯅ ꯑꯗꯨꯝ ꯐꯥꯒꯤ ꯇꯧꯔꯤꯕꯅꯦ ꯁꯥꯏꯀꯜꯁꯦ ꯎꯕꯗ꯫ ꯑꯗꯨꯒ ꯁꯤꯅ ꯃꯌꯥꯝ ꯗꯤꯌꯥꯒꯤ ꯁ꯭ꯀꯨꯜ ꯗ꯭ꯔꯦꯁ ꯑꯅꯧꯕ ꯇꯨꯔꯛꯏꯅꯤ꯫ ꯍꯥꯟꯅꯒꯤꯁꯦ ꯈꯔ ꯀꯧꯔꯦꯕꯀꯣ ꯃꯉꯣꯟꯗ, ꯈꯤꯇꯪ ꯍꯥꯏꯗꯤ 2 ꯌꯔꯁꯃꯨꯛ ꯐꯥꯔꯛꯑꯦꯅꯀꯣ ꯃꯌꯥꯝ, ꯃꯥꯅ 3 ꯌꯔꯁ ꯐꯥꯗ꯭ꯔꯤꯉꯩ ꯃꯃꯥꯡꯗ ꯇꯨꯈꯤꯕꯅꯤꯅ꯫ ꯑꯗꯨꯅ ꯃꯕꯣꯛꯅ ꯅꯨꯡꯉꯥꯏꯇ꯭ꯔ ꯃꯥꯜꯂꯦ, ꯑꯅꯧꯕ ꯑꯃ ꯇꯨꯔꯦꯕꯀꯣ꯫ ꯑꯩꯅꯗꯤ ꯇꯨꯔꯨꯔꯅꯨ, ꯀꯩꯗꯧꯗꯣꯏꯅꯣ, ꯁ꯭ꯀꯨꯜꯁꯨ ꯆꯦꯟꯖ ꯇꯧꯗ꯭ꯔꯣꯕꯅꯤ, ꯀꯩꯗꯧꯔꯨꯅꯤ, ꯑꯗꯨꯝ ꯈꯔ ꯀꯣꯅꯣꯔꯣꯈꯝ ꯁꯦꯠꯂꯁꯤ ꯂꯣꯏꯐꯥꯎ, ꯑꯗꯨꯝ ꯀꯨꯏꯁꯨ ꯀꯨꯏꯔꯛꯇꯔꯦ ꯍꯥꯏꯅ ꯍꯥꯏꯕ, ꯃꯕꯣꯛꯅ ꯅꯨꯡꯉꯥꯏꯇ꯭ꯔ ꯃꯥꯜꯂꯦ, ꯑꯅꯧꯕ ꯑꯃ ꯇꯨꯕꯤꯔꯝꯃꯦ꯫ ꯑꯗꯨ ꯃꯌꯥꯝ, ꯉꯁꯤꯒꯤ ꯕ꯭ꯂꯣꯒꯁꯦ ꯁꯤꯗ ꯂꯣꯏꯁꯤꯟꯖꯔꯒꯦꯀꯣ꯫